ꯏꯆꯤꯟ ꯏꯅꯥꯎ ꯑꯍꯜ ꯂꯃꯟ ꯃꯌꯥꯝ ꯄꯨꯝꯅꯃꯛ ꯒꯣꯕꯤꯟ ꯑꯦꯝ ꯁꯄꯣꯔꯠꯅ ꯑꯍꯥꯟꯕꯃꯛꯇ ꯈꯨꯔꯨꯝꯖꯔꯤ ꯑꯃꯁꯨꯡ ꯇꯔꯥꯝꯅ ꯑꯣꯛꯆꯔꯤ꯫ ꯏꯆꯤꯟ ꯏꯅꯥꯎ ꯑꯍꯜ ꯂꯃꯟ ꯄꯨꯝꯅꯃꯛ, ꯏꯆꯤꯟ ꯏꯅꯥꯎ ꯑꯍꯜ ꯂꯃꯟ ꯄꯨꯝꯅꯃꯛ, ꯉꯁꯤꯁꯨ ꯑꯅꯧꯕ ꯚꯤꯗꯤꯑꯣ ꯑꯃ ꯒꯣꯕꯤꯟ ꯑꯦꯝ ꯁꯄꯣꯔꯠꯅ ꯃꯤꯌꯥꯝꯒꯤꯗꯃꯛꯇ ꯄꯨꯔꯒ ꯂꯥꯛꯆꯔꯤ꯫ ꯚꯤꯗꯤꯑꯣꯁꯦ ꯌꯦꯡꯉꯒ ꯌꯥꯝ ꯅꯨꯡꯉꯥꯏꯅ ꯈꯜꯂꯤ ꯏꯆꯤꯟ ꯏꯅꯥꯎ ꯃꯌꯥꯝ ꯄꯨꯝꯅꯃꯛ꯫ ꯑꯗꯨ ꯚꯤꯗꯤꯑꯣꯁꯦ ꯍꯧꯗ꯭ꯔꯤꯉꯩ ꯃꯃꯥꯡꯗ ꯀꯔꯤꯒꯨꯝꯕ ꯈꯔ ꯐꯣꯡꯗꯣꯛꯆꯅꯤꯡꯕꯅ ꯏꯆꯤꯟ ꯏꯅꯥꯎ ꯃꯌꯥꯝ ꯄꯨꯝꯅꯃꯛ, ꯉꯁꯤ ꯍꯥꯏꯕ ꯅꯨꯃꯤꯠꯁꯦ ꯕꯥꯏ ꯕꯥꯏꯅꯤ꯫ ꯑꯗꯨ ꯅ꯭ꯌꯨ ꯌꯔ ꯕꯥꯏ ꯕꯥꯏꯅ ꯂꯥꯛꯄꯁꯤꯗ ꯃꯅꯤꯄꯨꯔ ꯊꯣꯛꯏꯕ ꯏꯔꯥꯡ ꯄꯨꯔꯥꯡꯁꯦ ꯉꯁꯤ ꯍꯥꯏꯕ ꯅꯨꯃꯤꯠꯁꯤꯗꯒꯤ ꯄꯨꯝꯅꯃꯛ ꯂꯣꯏꯁꯤꯟꯕ ꯑꯣꯏꯔꯁꯅꯨ ꯑꯃꯁꯨꯡ ꯑꯅꯧꯕ ꯆꯍꯤꯅ ꯂꯥꯛꯄꯗ ꯅꯨꯡꯉꯥꯏ ꯌꯥꯏꯐꯕ ꯑꯣꯏꯔꯁꯅꯨ ꯍꯥꯏꯅ ꯒꯣꯕꯤꯟ ꯑꯦꯝ ꯁꯄꯣꯔꯠꯀꯤ ꯃꯥꯏꯀꯩꯗꯒꯤ ꯃꯤꯌꯥꯝꯗ ꯄꯥꯎꯖꯦꯟꯖꯔꯤ꯫ ꯏꯆꯤꯟ ꯏꯅꯥꯎ ꯃꯌꯥꯝ ꯄꯨꯝꯅꯃꯛ, ꯏꯆꯤꯟ ꯏꯅꯥꯎ ꯃꯌꯥꯝ ꯄꯨꯝꯅꯃꯛ, ꯑꯗꯨ ꯏꯆꯤꯟ ꯏꯅꯥꯎ ꯃꯌꯥꯝ ꯄꯨꯝꯅꯃꯛ ꯉꯁꯤꯒꯤ ꯚꯤꯗꯤꯑꯣꯁꯦ ꯌꯦꯡꯉ ꯅꯨꯡꯉꯥꯏꯅꯤꯅ ꯈꯟꯖꯩ ꯑꯃꯁꯨꯡ ꯑꯩ ꯃꯇꯦꯛ ꯑꯃꯇꯪ ꯚꯤꯗꯤꯑꯣꯁꯤꯒꯤ ꯑꯣꯏꯕꯗ ꯁꯝꯂꯞꯅ ꯀꯔꯤꯒꯨꯝꯕ ꯃꯇꯦꯛ ꯑꯃꯇꯪ ꯍꯥꯏꯖꯔꯕꯗ, ꯑꯩꯈꯣꯏ ꯚꯤꯖꯤꯇꯦꯕꯜ ꯌꯣꯟꯕ ꯃꯐꯝ ꯔꯥꯎꯟ ꯆꯠꯂꯒ ꯉꯁꯤꯒꯤ ꯕꯥꯏ ꯕꯥꯏꯁꯤꯒꯤ ꯃꯄꯥꯎꯈꯣꯟ ꯍꯥꯏꯇꯥꯔꯦ, ꯑꯩꯅ ꯄꯨꯖꯔꯤꯕ ꯂꯥꯛꯏꯕ ꯚꯤꯗꯤꯑꯣꯁꯤꯒꯤ ꯀ꯭ꯔꯦꯗꯤꯠꯁꯦ ꯍꯥꯏꯇꯥꯔꯦ, ꯏꯆꯤꯟ ꯏꯅꯥꯎ ꯃꯌꯥꯝ ꯄꯨꯝꯅꯃꯛ꯫ ꯑꯗꯨ ꯚꯤꯗꯤꯑꯣꯁꯤ ꯌꯦꯡꯃꯤꯟꯅꯔꯁꯤ꯫ ꯚꯤꯗꯤꯑꯣ ꯌꯦꯡꯉꯒ ꯌꯥꯝ ꯅꯨꯡꯉꯥꯏꯅꯤ ꯍꯥꯏꯅ ꯈꯜꯂꯤ꯫ ꯉꯍꯥꯟꯈꯩ ꯎꯗꯕ ꯃꯤ ꯃꯌꯥꯝ ꯑꯃꯁꯨ ꯎꯔꯗꯤ ꯉꯁꯤꯗꯤ꯫ ꯑꯗꯨꯗꯤ ꯏꯆꯤꯟ ꯏꯅꯥꯎ ꯃꯌꯥꯝ ꯄꯨꯝꯅꯃꯛ ꯍꯧꯃꯤꯟꯅꯔꯁꯤ ꯌꯦꯡꯃꯤꯟꯅꯕ꯫ ꯀꯣꯕꯤ ꯀꯌꯥ ꯄꯤꯒꯦ? ꯀꯣꯕꯤ ꯂꯩꯔꯤꯁꯦ ꯂꯨꯄꯥ 35꯫ 30 ꯑꯣꯏꯅ ꯂꯧ꯫ ꯀꯦꯖꯤꯗ꯫ ꯀꯦꯖꯤ ꯀꯌꯥ ꯂꯧꯒꯦ ꯍꯥꯏꯕꯅꯣ? ꯍꯥ? ꯂꯧ, ꯂꯧ, ꯂꯧ꯫ ꯀꯦꯖꯤ ꯀꯌꯥ ꯂꯧꯒꯦ? 30 ꯑꯣꯟꯒꯦꯕ꯫ ꯀꯦꯖꯤ ꯀꯌꯥ ꯂꯧꯒꯦ? ꯑꯅꯤ꯫ ꯑꯩ ꯐꯂꯥ ꯑꯃ ꯂꯩ꯫ ꯕꯣꯔꯥ ꯂꯧꯔꯗꯤ ꯁꯤꯅ ꯆꯥꯛꯈꯥꯎ ꯌꯣꯟꯒꯦꯔꯥ ꯕꯣꯔꯥ ꯌꯣꯟꯒꯦꯔꯥ? ꯁꯤ ꯀꯌꯥ ꯁꯥꯒꯦ? 100ꯒꯤ ꯀꯩꯅꯣ, 100ꯒꯤ 13, ꯑꯃꯗꯨꯅ 100ꯒꯤ 14꯫ ꯁꯤꯅ 14, ꯁꯤꯅ 13꯫ ꯍꯥꯏ, ꯇꯣꯟꯗꯣꯟ꯫ ꯁꯤ ꯁꯤꯂꯥꯅ ꯈ꯭ꯋꯥꯏ ꯃꯆꯤꯟ ꯀꯟꯕꯤ ꯅꯨꯄꯤ꯫ ꯁꯤꯂꯥ ꯇꯣ, ꯁꯤ ꯁꯤꯂꯥ ꯂꯩ, ꯌꯦꯂꯥꯡ ꯁꯤꯂꯥ꯫ ꯃꯤꯁ ꯁꯤꯂꯥ ꯃꯆꯤꯟ ꯀꯟꯕꯤ ꯅꯝꯕꯔ 1, ꯑꯩꯈꯣꯏ ꯋꯥꯒꯥꯏ ꯀꯗꯥꯏꯒꯤ꯫ ꯅꯪꯅ ꯑꯗꯨꯃꯥꯏꯅ ꯍꯥꯏꯒꯜꯂꯦꯅ ꯑꯉꯥꯡ ꯑꯃꯅ ꯏꯃꯥ꯫ ꯇꯣ ꯅꯪ ꯌꯥꯎꯗ꯭ꯔꯣ? ꯀꯣꯔꯣꯅꯥꯗ ꯄꯣꯠ ꯌꯣꯜꯂꯒ ꯊꯥꯒꯠꯆꯩꯗꯣ ꯀꯩꯗꯧꯔꯤꯅꯣ ꯍꯥꯏ꯫ ꯅꯨꯄꯥ ꯄꯣꯠ ꯌꯣꯜꯂꯦ ꯇꯥꯛꯏꯅꯤ, ꯅꯨꯄꯥꯅ ꯀꯩꯊꯦꯜ ꯆꯠꯂꯦꯅ ꯇꯥꯛꯏꯅꯦ꯫ ꯇꯣ ꯁꯤꯂꯦ꯫ ꯀꯩ ꯏꯀꯥꯏꯗꯣ ꯅꯨꯄꯥ ꯀꯩꯊꯦꯜ ꯆꯠꯂꯁꯨ ꯊꯤꯡꯅꯕ ꯂꯥꯛꯑꯣ, ꯃꯤ ꯃꯄꯣꯠ ꯍꯨꯔꯥꯟꯕ꯭ꯔꯥ ꯑꯩꯕꯣ? ꯑꯗꯨ ꯄꯣꯠ ꯍꯨꯔꯥꯟꯕ꯭ꯔꯥ? ꯁꯤꯅꯤ ꯑꯩꯈꯣꯏ ꯃꯤꯌꯥꯝꯗ ꯄꯥꯎꯖꯦꯜ ꯑꯃ ꯄꯤꯅꯦ ꯑꯩꯅ ꯆꯠꯂꯤꯁꯦ꯫ ꯀꯩꯅꯣ ꯍꯥꯏꯕ ꯃꯇꯝꯗ ꯑꯩꯈꯣꯏꯒꯤ ꯉꯥꯏꯈꯣ, ꯀꯥꯏ ꯆꯠꯈꯤꯅꯣ ꯉꯥꯏꯈꯣ꯫ ꯑꯗꯣ ꯊꯕꯛ ꯁꯨꯕꯗ ꯏꯀꯥꯏꯔꯣꯏ ꯍꯥꯏꯕꯗꯨꯅꯦ ꯑꯩꯅ ꯏꯀꯥꯏꯔꯣꯏ ꯎꯠꯂꯤꯁꯦ꯫ ꯅꯪ ꯅꯨꯄꯤꯅ ꯆꯠꯍꯜꯂꯣ ꯍꯥꯏꯕ꯫ ꯉꯁꯤ ꯕꯥꯏ ꯕꯥꯏ ꯅꯨꯃꯤꯠꯁꯦ ꯃꯤ ꯏꯔꯜ ꯂꯜꯂꯦ꯫ ꯑꯗꯣ ꯕꯖꯥꯔꯗ ꯑꯗꯨ ꯒꯥꯔꯤꯁꯦ ꯈꯔꯗꯤ ꯆꯠꯂꯒ ꯌꯥꯝ ꯂꯟꯅ ꯆꯠꯂꯦ ꯍꯥꯏꯇꯥꯔꯦ꯫ ꯑꯗꯣ ꯄꯣꯠ ꯆꯩ ꯏꯔꯥꯡ ꯄꯨꯔꯥꯡꯒꯤ ꯃꯔꯝ ꯑꯣꯏꯗꯨꯅ ꯑꯩꯈꯣꯏꯒꯤ ꯄꯣꯠ ꯆꯩ ꯂꯩꯕꯒꯤ ꯆꯥꯡꯁꯤ ꯌꯥꯝ ꯋꯥꯠꯂꯦ꯫ ꯑꯗꯨ ꯍꯧꯖꯤꯛꯁꯨ ꯍꯧꯖꯤꯛ ꯄꯨꯡ 9:30ꯃꯨꯛ ꯆꯥꯡ ꯇꯥꯔꯦꯕꯀꯣ꯫ ꯁꯤꯒꯤ ꯆꯥꯡꯁꯤ ꯄꯣꯠ ꯆꯩ ꯂꯩꯔꯤ꯫ ꯄꯣꯠ ꯆꯩ ꯁꯤꯒꯤ ꯆꯥꯡ ꯂꯩꯔꯤ꯫ ꯑꯗꯣ ꯍꯧꯖꯤꯛ ꯑꯩꯈꯣꯏ ꯒꯥꯔꯤꯕꯨꯗꯤ ꯈꯔ ꯈꯔꯗꯤ ꯌꯥꯝ ꯂꯩꯗꯦ ꯍꯥꯏꯇꯥꯔꯦ꯫ ꯉꯍꯥꯟꯒꯤ ꯆꯥꯡ, ꯅꯨꯡꯇꯤꯒꯤ ꯌꯣꯟꯕꯒꯤ ꯆꯥꯡꯗꯣ ꯑꯗꯨꯃꯥꯏꯅ ꯌꯣꯜꯂꯦ, ꯏꯔꯥꯡ ꯄꯨꯔꯥꯡꯒꯤ ꯃꯔꯝ ꯑꯣꯏꯗꯨꯅ꯫ ꯑꯗꯣ ꯑꯩ ꯕꯖꯥꯔ ꯃꯅꯨꯡꯒꯤ ꯀꯩꯀꯩ ꯁꯨꯝ ꯆꯠꯂꯒ ꯎꯠꯆꯔꯛꯀꯦ꯫ ꯁꯣꯝꯗꯅ ꯑꯩꯈꯣꯏꯒꯤ ꯏꯆꯦ ꯕꯂꯥ ꯍꯣꯏ ꯆꯋꯥꯏ ꯌꯣꯟꯕꯤ ꯁꯣꯝꯗ ꯂꯩꯖꯔꯦ꯫ ꯑꯁꯤꯅ ꯑꯩꯈꯣꯏ ꯏꯅꯦ ꯔꯣꯃꯤꯂꯥ ꯍꯣꯏ ꯁꯤꯗ ꯂꯩꯔꯦ꯫ ꯏꯅꯦ ꯔꯣꯃꯤꯂꯥ ꯍꯣꯏ ꯈꯥꯃꯦꯟ ꯑꯁꯤꯟꯕꯤ ꯀꯩꯀꯩ ꯃꯌꯥꯝ ꯌꯣꯜꯂꯦ꯫ ꯏꯆꯦ ꯕꯂꯥ, ꯏꯆꯦ ꯃꯤꯁꯟꯁꯤꯅ ꯍꯦꯔꯣꯅꯤ꯫ ꯁꯣꯝꯗꯅ ꯑꯩꯈꯣꯏ ꯏꯇꯩꯃ, ꯏꯇꯩꯃ ꯃꯔꯣꯏ ꯌꯣꯜ ꯂꯣꯏꯈ꯭ꯔꯕ꯭ꯔꯣ? ꯍꯋꯥꯏ ꯃꯨꯕꯤꯅ ꯌꯣꯜꯂꯤ ꯀꯩꯒꯤꯅꯣ? ꯍꯥ? ꯃꯔꯣꯏ ꯂꯩꯕ꯭ꯔꯕ? ꯅꯝꯖꯜꯂꯤꯅꯦ ꯅꯣꯏ ꯃꯌꯥꯝ ꯊꯥꯒꯠꯅꯕꯒꯤ꯫ ꯏꯇꯩꯃ, ꯅꯪ ꯄꯣꯠ ꯌꯣꯜ ꯂꯣꯏꯔꯦ, ꯏꯇꯩꯃ? ꯏꯇꯩꯃ, ꯁꯤ ꯑꯩꯈꯣꯏ ꯏꯇꯩꯃ ꯁꯤ ꯄꯣꯠ ꯌꯣꯜꯂꯦ, ꯇꯥꯃꯣ ꯁꯤꯗ ꯂꯩꯔꯦ ꯀꯟꯅ꯫ ꯊꯥꯒꯠꯂꯛꯇ꯭ꯔꯦ꯫ ꯍꯥ? ꯑꯩ ꯍꯣꯔꯦꯟ ꯉꯥꯛꯇꯪ ꯂꯩꯔ ꯄꯤꯔꯛꯀꯦ, ꯑꯁꯤꯗ ꯍꯜꯂꯛꯄꯗ꯫ ꯍꯣꯏ, ꯄꯤꯔꯛꯀꯦ꯫ ꯑꯩ ꯇꯥꯃꯣꯒꯤ ꯅꯝꯕꯔ ꯄꯥꯝꯕꯅꯦ꯫ ꯁꯤꯅ ꯁꯣꯝ ꯅꯥꯀꯟ ꯆꯤꯡ ꯄꯣꯠ ꯆꯩ ꯌꯣꯜꯂꯦ꯫ ꯈꯣꯏꯖꯨꯃꯥꯟ ꯀꯩꯀꯩ ꯁꯣꯝ ꯅꯥꯀꯟꯗꯅ, ꯈꯣꯏꯖꯨꯃꯥꯟꯒꯤ ꯁꯣꯝ ꯅꯥꯀꯟꯗꯅ ꯌꯣꯜꯂꯤꯁꯦ꯫ ꯄꯣꯠ ꯆꯩ ꯏꯁꯤꯠ ꯁꯤꯠꯇꯦ, ꯕꯥꯏ ꯕꯥꯏꯅꯦ ꯑꯗꯨ ꯉꯥꯏꯔꯦ꯫ ꯍꯣꯏ, ꯃꯤ ꯄꯩꯔ ꯄꯩꯔ ꯄꯣꯠ ꯆꯩ ꯂꯩꯔꯦ꯫ ꯑꯗꯣ ꯁꯤꯗ ꯄꯩꯅꯔ ꯂꯩꯔꯤ꯫ ꯁꯨꯃꯥꯡ ꯃꯇꯝꯁꯤꯗ ꯕꯥꯏ ꯕꯥꯏꯅꯦꯅ ꯂꯣꯏꯔꯗꯧꯅꯦꯕ꯫ ꯁꯤꯠꯇꯕ ꯆꯥꯡ ꯑꯗꯨꯛꯀꯤ ꯃꯇꯤꯛ ꯁꯤꯠꯇ꯭ꯔꯦ꯫ ꯇꯣ ꯑꯆꯧꯕ ꯑꯃ ꯀꯆꯧꯔꯤ ꯊꯣꯡꯗꯨꯅꯤ ꯁꯣꯝ ꯅꯥꯀꯟꯗ꯫ ꯁꯣꯝꯅ ꯏꯃꯥ ꯀꯩꯊꯦꯜ ꯂꯣꯝꯗ ꯆꯠꯂꯁꯤ꯫ ꯏꯃꯥ ꯀꯩꯊꯦꯜ ꯂꯣꯝꯗ ꯆꯠꯂꯦ꯫ ꯑꯩꯈꯣꯏ ꯏꯇꯩꯃ ꯖꯤꯅꯥ ꯍꯣꯏ ꯉꯥꯏꯍꯥꯛ ꯑꯃꯨꯛ ꯌꯥꯎꯕꯗꯣ ꯁꯤꯗ꯫ ꯑꯁꯤ ꯍꯥꯏ ꯇꯧꯔꯦ꯫ ꯃꯌꯦꯛꯁꯦ ꯌꯥꯝ ꯁꯦꯡꯉꯦ꯫ ꯁꯤꯗ ꯂꯩ ꯏꯇꯩꯃ ꯖꯤꯅꯥ ꯍꯣꯏ, ꯏꯇꯩꯃ ꯃꯝꯇꯥ ꯍꯣꯏ꯫ ꯄꯣꯠꯁꯤ ꯏꯇꯩꯃ ꯏꯁꯦꯠ ꯁꯤꯠꯇ ꯃꯥꯜꯂꯤꯗ ꯉꯁꯤꯗꯤ꯫ ꯑꯩꯗꯤ ꯄꯩꯍꯧꯔꯤ ꯌꯥꯝꯅ꯫ ꯀꯣꯕꯤ ꯀꯩꯅꯣꯅ ꯈꯌꯣꯝꯅꯦ, ꯀꯣꯕꯤ ꯐꯨꯟ ꯀꯦꯖꯤꯗ ꯂꯨꯄꯥ 10 10 ꯌꯣꯜꯂꯦ, ꯑꯗꯨꯕꯨ ꯂꯧꯕꯤ ꯌꯥꯗꯦ, ꯁꯥ ꯃꯔꯣꯏ ꯂꯩꯍꯧꯔꯤ꯫ ꯏꯇꯩꯃ ꯃꯝꯇꯥ ꯁꯤꯗ ꯂꯩꯔꯦ, ꯏꯇꯩꯃ ꯃꯝꯇꯥ꯫ ꯏꯇꯩꯃ ꯁꯥꯔꯕꯥꯅꯨ ꯁꯤ ꯂꯩ, ꯑꯩꯈꯣꯏ ꯈꯪꯅꯕꯁꯤ ꯁ꯭ꯋꯥꯏ ꯄꯔꯦꯡꯅꯤꯅ꯫ ꯁꯤꯅ ꯑꯩꯈꯣꯏ ꯏꯅꯦ ꯑꯃ ꯃꯃꯥꯡꯗ ꯌꯥꯎꯈꯤꯕ ꯏꯅꯦ, ꯀꯩꯅꯣꯗꯒꯤ, ꯃꯣꯏꯔꯥꯡꯗꯒꯤ ꯏꯅꯦꯗꯣ꯫ ꯁꯤꯅ ꯑꯩꯈꯣꯏ ꯏꯆꯦ ꯆꯥꯕꯤ꯫ ꯏꯆꯦ ꯆꯥꯕꯤ ꯅꯃꯥꯏ ꯀꯩꯅꯣ ꯂꯨꯊꯔꯤ ꯀꯩꯅꯣ? ꯁꯤꯅ ꯑꯩꯈꯣꯏ ꯋꯥꯒꯥꯏꯒꯤ ꯏꯆꯦ ꯆꯥꯕꯤ꯫ ꯁꯤꯅ ꯑꯩꯈꯣꯏ ꯏꯅꯦ ꯕꯦꯇꯦ꯫ ꯏꯆꯦ ꯆꯥꯕꯤ ꯏꯀꯥꯏ ꯃꯥꯜꯂꯦ, ꯁꯣꯝ ꯅꯥꯀꯟꯗ ꯀꯦꯇ ꯃꯁꯛ ꯐꯖꯕ꯫ ꯑꯩ ꯑꯁꯤ, ꯍꯥ꯫ ꯀꯩ ꯄꯣꯠꯀ ꯏꯆꯦ ꯁꯤꯠꯇ꯭ꯔꯕꯣ ꯉꯁꯤ ꯕꯥꯏ ꯕꯥꯏꯅꯦ ꯍꯥꯏꯔꯒ ꯏꯅꯦ? ꯑꯩꯁꯨ ꯃꯌꯥꯝ ꯄꯩꯍꯧꯔꯤꯌꯦ ꯁꯤꯠꯇꯗꯅ꯫ ꯑꯗꯨ ꯁꯤꯅ ꯑꯩꯈꯣꯏ ꯏꯇꯩꯃ ꯅꯅꯥꯎ꯫ ꯕꯥꯏ ꯕꯥꯏ ꯇꯧꯗꯣꯏ ꯁꯤꯠꯇ꯭ꯔꯦ ꯑꯝꯇ ꯇꯣ꯫ ꯏꯅꯦ ꯃꯣꯏꯔꯥꯡ, ꯏꯅꯦ ꯁꯪꯋꯥꯅꯕꯤ꯫ ꯁꯤ ꯏꯇꯩꯃ, ꯀꯩꯅꯣ, ꯆꯨꯔꯆꯥꯟꯄꯨꯔꯒꯤ ꯏꯇꯩꯃ꯫ ꯍꯥ? ꯁꯤꯅ ꯀꯔꯤ ꯂꯝꯒꯤꯅꯣ ꯏꯅꯦꯁꯤꯅ? ꯁꯤꯡꯁꯦ ꯑꯃꯠꯇ ꯁꯤꯟꯅꯗ꯭ꯔꯦ ꯃꯌꯥꯝꯁꯦ, ꯑꯗꯨꯅ ꯀꯩꯅꯣ ꯇꯧꯗ꯭ꯔꯦ꯫ ꯁ꯭ꯋꯥꯏꯁꯤꯗꯤ ꯃꯁꯛ ꯈꯪꯅꯗ꯭ꯔꯦ, ꯑꯗꯨ ꯁꯨꯝ ꯃꯁꯛꯁꯤ ꯎꯍꯜꯂꯒꯦ꯫ ꯑꯗꯨ ꯃꯤ ꯃꯁꯛ ꯈꯪꯅꯕ ꯂꯩꯇ꯭ꯔꯦ ꯁ꯭ꯋꯥꯏꯁꯤꯅ꯫ ꯅꯨꯄꯤ ꯀꯩꯊꯦꯜꯂꯣꯝꯗꯅꯦ ꯆꯠꯂꯤꯁꯦ꯫ ꯁ꯭ꯋꯥꯏ ꯗꯨꯀꯥꯟ ꯄꯔꯦꯡ ꯂꯩꯕꯗꯨ ꯁ꯭ꯋꯥꯏꯁꯤꯅ꯫ ꯁ꯭ꯋꯥꯏꯅ ꯈꯪꯅꯕ ꯄꯥꯛ ꯂꯩꯇ꯭ꯔꯦ꯫ ꯉꯥꯔꯤ ꯒꯂꯤ ꯄꯔꯦꯡ ꯍꯥꯏꯗꯣꯏꯔꯥ ꯁ꯭ꯋꯥꯏꯁꯤꯅ꯫ ꯆꯠꯂꯦ꯫ ꯑꯁ, ꯀꯂꯔꯁꯦ ꯈꯔ ꯃꯝꯃꯦ, ꯀꯩꯅꯣ ꯇꯧꯕ, ꯃꯝꯕꯅꯤꯅ꯫ ꯀꯩꯊꯦꯜ ꯌꯧꯔꯦ, ꯅꯨꯄꯤ ꯀꯩꯊꯦꯜ꯫ ꯑꯥꯗ ꯑꯣꯚꯔꯕ꯭ꯔꯤꯖ ꯂꯩꯔꯦ꯫ ꯁꯣꯝ ꯅꯥꯀꯟꯗꯗꯤ ꯆꯠꯂꯔꯣꯏꯒꯦ, ꯁꯣꯝ ꯅꯥꯀꯟꯗ ꯑꯃꯨꯛ ꯐꯥꯎꯗꯣꯛꯈ꯭ꯔꯒꯦ꯫ ꯃꯌꯥꯝ ꯂꯣꯏꯅꯃꯛ ꯈꯨꯏꯊꯅ ꯂꯩ꯫ ꯕꯥꯏ ꯕꯥꯏꯅ ꯑꯝꯇ ꯄꯣꯠ ꯁꯤꯠꯅꯗ꯭ꯔꯦ꯫ ꯑꯩꯈꯣꯏ ꯑꯁꯤꯗ ꯏꯆꯦ ꯑꯃ ꯈꯪꯅꯕ ꯑꯃ ꯂꯩꯕꯅꯤ, ꯑꯗꯨ ꯃꯥ ꯃꯅꯥꯛ ꯆꯪꯉꯒ ꯄꯣꯠ ꯁꯤꯠꯄ ꯁꯤꯠꯇꯕ꯭ꯔꯥ ꯍꯪꯒꯦ꯫ ꯏꯃꯥ, ꯏꯁꯤꯡ ꯅꯦꯠꯂꯦ꯫ ꯏꯆꯦꯒꯤꯗ ꯄꯣꯠ ꯁꯤꯠꯄ꯭ꯔꯣ, ꯀꯃꯥꯏꯅ ꯇꯧꯒꯦ? ꯄꯣꯠ ꯁꯤꯠꯄ꯭ꯔꯥ ꯍꯥꯏꯕ ꯉꯁꯤ? ꯉꯁꯤꯁꯦ ꯄꯣꯠꯁꯦ ꯁꯨꯛꯁꯤꯠ ꯁꯤꯠꯇꯗꯅꯅꯦ, ꯌꯨꯇꯨꯕꯇꯒꯗꯤ ꯊꯥꯒꯠꯄꯤꯔꯒꯅꯨꯀꯣ꯫ ꯑꯗꯣ ꯕꯥꯏ ꯕꯥꯏꯅꯦꯅ ꯃꯃꯥꯡꯉꯩꯒꯤ ꯕꯥꯏ ꯕꯥꯏꯗꯣ ꯉꯁꯤꯒꯤ ꯕꯥꯏ ꯕꯥꯏꯁꯦ ꯀꯃꯥꯏꯅ ꯈꯦꯠꯅꯕ ꯂꯩꯒꯦꯕ, ꯏꯆꯦ? ꯈꯦꯠꯅꯈ꯭ꯔꯦ, ꯄꯣꯠꯁꯤ ꯁꯤꯠꯇ꯭ꯔꯦ, ꯁꯨꯡꯌꯥ ꯍꯦꯛ ꯌꯥꯗ꯭ꯔꯦ꯫ ꯍꯥꯟꯅꯗꯤ ꯌꯥꯝ ꯁꯤꯠꯂꯝꯕꯅꯦ꯫ ꯑꯩꯁꯨ ꯃꯌꯥꯝ ꯄꯩꯔ ꯂꯩꯍꯧꯔꯤꯌꯦ꯫ ꯁꯤꯠꯇꯦ ꯑꯩꯁꯨ ꯉꯁꯤ ꯌꯥꯝꯅ꯫ 120 ꯊꯥꯔꯦ, 120ꯗ ꯑꯣꯜꯂꯦ꯫ ꯍꯣꯏ꯫ ꯀꯩꯝ ꯁꯤꯠꯇꯔꯦ꯫ ꯑꯗꯣ ꯍꯋꯥꯏ ꯊ꯭ꯔꯥꯛ, ꯂꯐꯨ ꯊꯔꯥꯛꯇꯤ ꯅꯨꯡꯉꯥꯏꯀꯣ ꯉꯁꯤ ꯌꯣꯟꯕ꯫ ꯍꯣꯏ, ꯍꯣꯏ꯫ ꯏꯆꯦꯒꯤ ꯇꯣ ꯁꯤꯗ ꯂꯩꯔꯦ꯫ ꯁꯤ ꯄꯣꯠ ꯄꯩꯔꯤ ꯏꯆꯦꯒꯤ, ꯏꯆꯦ ꯒꯤꯇꯥ꯫ ꯌꯨꯇꯨꯕꯇꯒ ꯊꯥꯒꯠꯂꯗꯤꯀꯣ ꯆꯩ ꯆꯥꯅꯤꯀꯣ꯫ ꯏꯆꯦ, ꯊꯥꯒꯠꯂꯗꯕꯅꯤ ꯏꯆꯦ, ꯀꯔꯤꯝ ꯈꯜꯂꯨꯅꯨ ꯏꯆꯦ ꯑꯗꯨꯒꯤꯗꯤ꯫ ꯄꯣꯠ ꯑꯃꯇ ꯁꯤꯠꯇꯔꯦꯅ꯫ ꯏꯃꯥ ꯁꯦꯔꯦꯡ, ꯏꯃꯥꯗꯤ ꯁꯦꯔꯦꯡ ꯉꯁꯤ ꯁꯤꯠꯄ꯭ꯔꯣ ꯏꯃꯥ? ꯏꯃꯥ꯫ ꯁꯤ ꯑꯃꯠꯇ ꯁꯤꯟꯅꯗ꯭ꯔꯦ꯫ ꯇꯣ ꯑꯩꯈꯣꯏ ꯏꯆꯦ ꯒꯤꯇꯥꯒꯤ ꯄꯣꯠ ꯄꯩ ꯂꯩ, ꯑꯩꯒꯤ ꯄꯩ ꯂꯩꯍꯧꯔꯦ꯫ ꯒꯖꯔꯒꯗꯤ ꯇꯣ ꯄꯩꯔ ꯂꯩ ꯇꯣ꯫ ꯍꯋꯥꯏ ꯑꯃꯤ ꯂꯩꯔꯦ, ꯆꯋꯥꯏ ꯂꯩꯔꯦ꯫ ꯏꯆꯤꯟ ꯏꯅꯥꯎ ꯃꯌꯥꯝ ꯄꯨꯝꯅꯃꯛ ꯑꯗꯨ ꯑꯁꯣꯝꯗ ꯑꯃꯨꯛ ꯆꯠꯂꯁꯤ꯫ ꯅꯝꯃꯨꯔꯒꯦ꯫ ꯍꯣꯏ, ꯊꯥꯒꯠꯇꯣꯏꯅꯤ꯫ ꯍꯥ? ꯉꯁꯤꯗꯣ꯫ ꯔꯣꯁꯅꯤꯗꯣ꯫ ꯍꯣꯏ꯫ ꯑꯩ ꯉꯁꯥꯏ ꯑꯩꯈꯣꯏ ꯄꯣꯠ ꯌꯣꯟꯕ ꯃꯅꯥꯛꯇꯨꯗ ꯆꯠꯂꯁꯦ꯫ ꯌꯧꯁꯜꯂꯛꯀꯗꯧꯔꯦ ꯄꯣꯠ ꯌꯣꯟꯕ ꯃꯅꯥꯛꯇꯨꯗꯣ꯫ ꯑꯩꯒꯤ ꯄꯣꯠ ꯌꯣꯟꯕ ꯃꯅꯥꯛꯇꯨ ꯌꯧꯔꯛꯀꯗꯧꯔꯦ꯫ ꯁꯤꯅ ꯈꯣꯏꯖꯨꯃꯥꯟ ꯀꯥꯡꯕꯨꯗꯨꯅꯤ꯫ ꯁꯣꯝ ꯅꯥꯀꯟ ꯂꯩꯔꯤꯅ ꯑꯩꯈꯣꯏ ꯁꯨꯂꯥꯞꯀꯤ ꯄꯕ꯭ꯂꯤꯛ ꯇꯣꯏꯂꯦꯠ, ꯁꯨꯂꯥꯞ ꯅꯥꯒꯥꯃꯄꯥꯟ ꯁꯤꯡꯖꯃꯩ ꯂꯩꯔꯛꯀꯤ ꯑꯣꯄꯣꯖꯤꯠꯇ ꯂꯩꯕ ꯁꯨꯂꯥꯞꯇꯣ ꯑꯗꯨꯗꯅꯦꯕ ꯑꯩꯈꯣꯏ ꯌꯣꯜꯂꯤꯁꯤꯅ꯫ ꯑꯗꯨꯒꯤ ꯃꯐꯝꯗꯣ, ꯁꯨꯂꯥꯞꯀꯤ ꯃꯐꯝꯗꯣ ꯌꯧꯔꯛꯀꯗꯧꯔꯦ꯫ ꯌꯥ, ꯁꯤꯗ ꯂꯩꯔꯦ ꯑꯩꯈꯣꯏ ꯄꯣꯠ ꯌꯣꯟꯐꯝ꯫ ꯑꯣ, ꯌꯥꯔꯦ, ꯂꯥꯛꯑꯣ꯫ ꯁꯤ ꯂꯩꯔꯦ, ꯌꯧꯁꯜꯂꯛꯑꯦ꯫ ꯄꯣꯠ ꯈꯔ ꯇꯝꯈꯤ ꯁꯤꯅ꯫ ꯏꯆꯦ ꯕꯂꯥ, ꯉꯁꯤꯁꯤꯕꯣ ꯄꯣꯠ ꯆꯩ ꯌꯣꯟꯕꯁꯤꯕꯨ, ꯕꯥꯏ ꯕꯥꯏꯒꯤ ꯄꯣꯠ ꯆꯩ ꯌꯣꯟꯕ ꯀꯃꯥꯏꯅ, ꯄꯣꯠ ꯁꯤꯠꯁꯤ ꯐꯕ꯭ꯔꯣ, ꯀꯃꯥꯏꯅ ꯇꯧꯒꯦ ꯄꯣꯠ ꯆꯩ? ꯕꯣꯔꯥ ꯑꯅꯤ ꯍꯨꯔꯥꯟꯈ꯭ꯔꯦ꯫ ꯕꯣꯔꯥ ꯑꯅꯤ ꯍꯨꯔꯥꯟꯈ꯭ꯔꯦ꯫ ꯑꯗꯣ ꯉꯍꯥꯟꯈꯩ ꯃꯃꯥꯡꯉꯩꯒꯤ ꯕꯥꯏ ꯕꯥꯏꯗꯨꯒ ꯉꯁꯤꯒꯤ ꯕꯥꯏ ꯕꯥꯏꯁꯤꯒ, ꯍꯟꯗꯛ 2023ꯒꯤ ꯕꯥꯏ ꯕꯥꯏꯁꯤꯒ ꯀꯔꯝꯕ ꯍꯦꯟꯅ ꯄꯣꯠ ꯁꯤꯠꯁꯤ, ꯀꯔꯝꯕ ꯍꯦꯟꯅ ꯐꯒꯦ, ꯏꯆꯦ ꯕꯂꯥ? ꯐꯕꯁꯦ ꯃꯃꯥꯡꯉꯗꯤ ꯍꯦꯜꯂꯤ꯫ ꯑꯗꯩ ꯍꯧꯖꯤꯛ ꯉꯁꯤꯒꯤ ꯀꯩꯅꯣ ꯕꯥꯏ ꯕꯥꯏꯁꯤ ꯄꯣꯠ ꯏꯁꯤꯠ ꯁꯤꯠꯄ꯭ꯔꯥ ꯋꯥꯠꯄ꯭ꯔꯥ, ꯀꯃꯥꯏꯅ ꯇꯧꯏ? ꯀꯔꯤ ꯁꯤꯠꯂꯦꯕ꯫ ꯑꯗꯨꯁꯨ ꯁꯦꯟꯗꯣꯡ ꯌꯥꯎꯗꯦꯕ꯫ ꯍꯣꯏ꯫ ꯑꯩ ꯂꯥꯛꯇ꯭ꯔꯤꯉꯩꯗ ꯆꯋꯥꯏ ꯕꯣꯔꯥ ꯑꯃꯁꯨ ꯍꯨꯔꯥꯜꯂꯦ꯫ ꯊꯣꯏꯗꯤꯡ ꯀꯦꯖꯤ 7, 8 ꯑꯃꯁꯨ ꯍꯨꯔꯥꯟꯈ꯭ꯔꯦꯕ꯫ ꯑꯣ, ꯑꯗꯨꯗꯤ ꯐꯠꯇꯦꯅꯦ ꯏꯆꯦ, ꯑꯗꯨ ꯃꯣꯏ ꯍꯨꯔꯥꯟꯕ ꯈꯔ ꯂꯩꯔꯦ, ꯑꯗꯨꯗꯤ ꯐꯥꯗꯣꯛꯇꯕ ꯌꯥꯔꯣꯏ꯫ ꯐꯨꯟꯗ ꯂꯩꯔꯦ꯫ ꯍꯣꯏ꯫ ꯑꯗꯩ ꯉꯁꯤ ꯑꯗꯨ ꯑꯣꯏꯔꯒꯁꯨ ꯏꯆꯦ ꯍꯥꯏꯔ ꯁꯨꯝ ꯑꯩꯅ ꯁꯨꯝ ꯃꯌꯥꯝꯒꯤ ꯄꯥꯎꯗꯝ ꯇꯥꯕ ꯃꯇꯝꯗ ꯍꯥꯏꯇꯥꯔꯦ ꯏꯆꯦ, ꯑꯧ, ꯑꯧ꯫ ꯉꯁꯤ ꯄꯣꯠꯁꯤꯠꯁꯤ ꯈꯤꯇꯪꯗꯤ ꯐꯕ ꯋꯥꯠꯂꯦꯅ ꯍꯥꯏ꯫ ꯌꯣꯟꯕꯁꯦ ꯈꯔ ꯌꯣꯟꯕ ꯋꯥꯏꯅ ꯍꯥꯏ ꯕꯥꯏ ꯕꯥꯏꯁꯦ꯫ ꯏꯔꯥꯡ ꯐꯨꯔꯥꯡꯁꯤꯅ ꯃꯔꯝ ꯑꯣꯏꯗꯨꯅ ꯄꯣꯠ ꯌꯣꯟꯕꯁꯦ ꯈꯔ ꯋꯥꯕ ꯃꯥꯜꯂꯦꯀꯣ꯫ ꯄꯣꯠ ꯌꯣꯟꯕ ꯌꯥꯝ ꯅꯨꯡꯉꯥꯏ ꯑꯃꯁꯨꯡ ꯋꯥꯏ꯫ ꯍꯣꯏ꯫ ꯀꯣꯏꯅ ꯆꯠꯄ ꯄꯥꯎꯗꯝ ꯂꯥꯛꯄꯤꯕ ꯌꯥꯝꯅ ꯍꯥꯏꯅꯤꯡꯉꯥꯏ ꯂꯩꯇꯦ, ꯊꯥꯒꯠꯆꯔꯤ꯫ ꯍꯣꯏ, ꯍꯣꯏ꯫ ꯏꯔꯥꯡ ꯐꯨꯔꯥꯡꯅꯤꯅꯀꯣ ꯑꯗꯣ ꯏꯆꯦ꯫ ꯏꯆꯦꯒꯤ ꯃꯤꯡꯅ ꯕꯂꯥ ꯀꯧꯖꯩ꯫ ꯏꯆꯦ, ꯀꯩ ꯂꯝꯗꯩꯅꯣ ꯏꯆꯦ? ꯀꯥꯏꯗ ꯍꯧꯖꯤꯛ ꯍꯧꯖꯤꯛ ꯀꯥꯏ ꯂꯩꯕꯤꯒꯦ ꯏꯆꯦ? ꯑꯩꯁꯦ ꯎꯔꯤꯄꯣꯛ꯫ ꯏꯆꯦꯒꯤ ꯃꯤꯡꯗꯣ ꯀꯩꯕ? ꯕꯂꯥ꯫ ꯕꯂꯥ꯫ ꯑꯧ꯫ ꯃꯤꯁ ꯕꯂꯥ꯫ ꯁꯛꯁꯤ ꯁꯨꯃꯥꯏꯅ ꯊꯤꯔꯝꯗꯦ, ꯕꯂꯥ ꯀꯧꯔꯤꯗꯤ ꯌꯥꯝ ꯐꯖꯔꯝꯃꯤ꯫ ꯑꯣ꯫ ꯍꯧꯖꯤꯛꯇꯤ ꯌꯥꯗ꯭ꯔꯦ꯫ ꯑꯣ꯫ ꯑꯣ, ꯐꯔꯦ ꯏꯅꯦ, ꯑꯗꯨꯗꯤ ꯏꯆꯦ, ꯑꯗꯨꯗꯤ ꯑꯩ ꯁꯨꯃꯥꯏꯅ ꯏꯅꯦ ꯔꯣꯃꯤꯂꯥꯗ ꯑꯃꯨꯛ ꯆꯠꯂꯨꯔꯒꯦ꯫ ꯏꯅꯦ, ꯉꯁꯤ ꯌꯣꯟ ꯄꯣꯠꯁꯤ ꯆꯥꯁꯤ ꯀꯃꯥꯏꯅ ꯇꯧꯒꯦ ꯏꯅꯦ? ꯁꯣꯝꯗ ꯑꯝꯇ ꯑꯣꯟꯊꯣꯔꯛꯑꯣ꯫ ꯄꯣꯠꯁꯤ ꯆꯥꯁꯤ ꯀꯃꯥꯏꯅ ꯇꯧꯔꯤꯅꯦ? ꯏꯁꯤꯠ ꯁꯤꯠꯇꯕ꯭ꯔꯣ? ꯀꯃꯥꯏꯅ ꯇꯧꯔꯤꯅꯦ ꯚꯥꯏ ꯚꯥꯏꯁꯤꯕꯣ? ꯄꯣꯠꯁꯤꯗ ꯀꯞꯄ ꯈꯥꯡꯉꯦ꯫ ꯑꯩꯁꯨ ꯃꯌꯥꯝ ꯂꯩꯔꯤ, ꯄꯩꯔ ꯂꯩꯔꯤ꯫ ꯑꯩꯁꯨ ꯁꯤꯠꯇ꯭ꯔꯦ ꯉꯁꯤꯗꯤ꯫ ꯃꯃꯥꯡꯉꯩꯒꯤ ꯏꯅꯦ ꯁꯨꯝ ꯌꯣꯜꯂꯛꯄ ꯃꯇꯝꯗ ꯃꯃꯥꯡꯉꯩꯒꯤ ꯚꯥꯏ ꯚꯥꯏꯗꯤ ꯉꯁꯤ ꯚꯥꯏ ꯚꯥꯏꯁꯤ ꯀꯔꯝꯕꯅ ꯍꯦꯟꯅ ꯅꯨꯡꯉꯥꯏ ꯄꯣꯠ ꯌꯣꯟꯕꯗꯨ ꯏꯅꯦ? ꯏꯔꯥꯡꯁꯤꯅ ꯃꯔꯝ ꯑꯣꯏꯗꯨꯅꯅꯦꯕ ꯑꯌꯥꯝꯕ ꯇꯧꯔꯤꯁꯦ꯫ ꯑꯣꯏꯔꯒꯁꯨ ꯏꯆꯤꯟ ꯏꯅꯥꯎ ꯃꯌꯥꯝ ꯄꯨꯝꯅꯃꯛ ꯍꯧꯖꯤꯛꯀꯥꯟꯁꯦ ꯑꯩꯈꯣꯏꯒꯤ ꯏꯔꯥꯡꯁꯤꯅ ꯍꯥꯏꯇꯥꯔꯦ, ꯄꯣꯠ ꯆꯩ ꯌꯣꯟꯕꯁꯦ ꯄꯥꯛꯅ ꯌꯥꯅꯗ꯭ꯔꯦ, ꯂꯣꯏ ꯋꯥꯅꯔꯦ ꯃꯌꯥꯝꯁꯦ꯫ ꯑꯗꯣ ꯚꯥꯏ ꯚꯥꯏꯒꯤ ꯄꯥꯎꯗꯝꯁꯦ, ꯉꯁꯤꯒꯤ ꯄꯥꯎꯗꯝꯁꯦ ꯏꯅꯨꯡ ꯅꯨꯡꯉꯥꯏꯇꯦ ꯍꯥꯏꯇꯥꯔꯦ꯫ ꯃꯌꯥꯝꯗ ꯁꯨꯝ ꯀꯣꯏꯅ ꯆꯠꯂꯒ ꯍꯪꯖꯕ ꯃꯇꯝꯗ ꯏꯆꯤꯟ ꯏꯅꯥꯎ, ꯀꯩꯊꯦꯜ ꯐꯝꯃꯤꯟꯅꯔꯤꯕ ꯏꯃꯥ ꯏꯕꯦꯟ ꯏꯆꯤꯟ ꯏꯅꯥꯎ ꯃꯌꯥꯝꯁꯤꯡꯁꯤꯗ ꯍꯥꯏꯇꯥꯔꯦ, ꯏꯆꯦ ꯏꯆꯟꯁꯤꯡꯗ ꯍꯪꯕ ꯃꯇꯝꯗ ꯄꯣꯠ ꯌꯣꯟꯕꯒꯤ ꯄ꯭ꯔꯣꯒꯥꯝꯁꯤ ꯏꯅꯨꯡ ꯅꯨꯡꯉꯥꯏꯇꯕ ꯄ꯭ꯔꯣꯒꯥꯝ ꯍꯥꯏꯇꯥꯔꯦ, ꯏꯆꯤꯟ ꯏꯅꯥꯎ ꯃꯌꯥꯝ ꯄꯨꯝꯅꯃꯛ꯫ ꯑꯗꯣ ꯏꯆꯤꯟ ꯏꯅꯥꯎ ꯃꯌꯥꯝ ꯄꯨꯝꯅꯃꯛ ꯑꯩ ꯑꯗꯨ ꯍꯣꯔꯦꯟ ꯆꯠꯂꯝꯗꯥꯏꯗ ꯑꯃꯨꯛ ꯌꯦꯡꯃꯤꯟꯅꯔꯁꯦ꯫ ꯑꯗꯨꯗꯤ ꯀꯩꯀꯩ ꯀꯃꯥꯏꯅ ꯇꯧꯒꯦ ꯍꯥꯏꯕꯗꯨ ꯌꯦꯡꯃꯤꯟꯅꯔꯁꯦ ꯑꯗꯨꯗꯤ꯫ ꯑꯩ ꯏ-ꯔꯤꯛꯁꯣꯗ ꯇꯣꯡꯉ ꯆꯠꯂꯦ꯫ ꯁꯨꯝ ꯃꯌꯥꯝꯁꯦ ꯄꯨꯔꯒ ꯁꯤꯗ ꯂꯩꯔꯤꯕ ꯄꯣꯠ ꯆꯩꯁꯤꯡꯁꯦ, ꯁꯤꯗ ꯂꯩꯔꯤꯕ ꯄꯣꯠ ꯆꯩꯁꯤꯡ ꯃꯌꯥꯝꯁꯦ, ꯄꯣꯠꯂꯥꯡ ꯅꯨꯡꯂꯥꯡ ꯃꯌꯥꯝꯁꯦ ꯄꯨꯔꯒ ꯑꯩ ꯆꯠꯂꯦ ꯌꯨꯝꯗ ꯍꯥꯏꯗꯅꯕ꯫ ꯑꯩꯈꯣꯏ ꯋꯥꯒꯥꯏ ꯃꯦꯖꯤꯛ ꯇꯣꯡꯗꯣꯏꯅꯦꯕ꯫ ꯀꯩꯅꯣꯝꯗ, ꯋꯥꯍꯦꯡ ꯂꯩꯀꯥꯏꯒꯤ ꯒꯥꯔꯤ ꯃꯅꯥꯛꯀꯤ ꯕꯁ ꯄꯥꯔꯀꯤꯡ ꯃꯌꯥꯝꯅ ꯂꯣꯏ ꯍꯦꯟꯅ ꯈꯪꯕꯤꯔꯝꯅꯤ, ꯑꯗꯨꯗ ꯆꯠꯂꯤꯅꯤ꯫ ꯆꯠꯂꯒ ꯃꯦꯖꯤꯛ ꯇꯣꯡꯉꯒ ꯌꯨꯝꯗ ꯒꯣ ꯇꯨ ꯍꯣꯝ ꯌꯧꯔꯅꯤ꯫ ꯑꯗꯨ ꯁꯤꯗ ꯌꯧꯔꯦ꯫ ꯃꯌꯥꯝ ꯑꯃ ꯑꯩ ꯇꯨꯡꯗ ꯑꯋꯥ ꯅꯨꯡꯉꯥꯏ ꯃꯌꯥꯝ ꯑꯃ ꯉꯥꯏꯍꯥꯛ ꯄꯨꯟꯃꯤꯟꯅꯔꯨꯔꯦ꯫ ꯏꯆꯤꯟ ꯏꯅꯥꯎ, ꯏꯆꯟ ꯏꯆꯦ, ꯏꯌꯥꯝꯕ, ꯏꯅꯥꯎꯁꯤꯡ ꯃꯌꯥꯝ ꯑꯃ ꯊꯦꯡꯅꯔꯨꯔꯦ, ꯊꯦꯡꯅꯖꯔꯨꯔꯦ꯫ ꯑꯗꯨ ꯃꯇꯨꯡꯗ ꯌꯨꯝꯗ ꯍꯜꯂꯦ꯫ ꯏꯆꯤꯟ ꯏꯅꯥꯎ ꯃꯌꯥꯝ ꯄꯨꯝꯅꯃꯛ ꯉꯁꯤꯒꯤ ꯑꯣꯏꯅꯗꯤ ꯀꯥꯏꯅꯔꯁꯦ꯫ ꯃꯇꯥꯡ ꯁ꯭ꯋꯥꯏꯗ ꯃꯊꯪꯒꯤ ꯅꯨꯡꯉꯥꯏ ꯅꯨꯡꯉꯥꯏ ꯄ꯭ꯔꯣꯒꯥꯝ ꯄꯨꯔ ꯂꯥꯛꯆꯕ ꯉꯝꯖꯒꯦ꯫ ꯉꯁꯤꯒꯤꯗꯤ ꯀꯥꯏꯅꯅꯕ ꯌꯥꯊꯪ ꯅꯤꯖꯔꯤ꯫ ꯕꯥꯏ꯫